ꯅꯪꯒꯤ ꯁꯛꯇꯝꯁꯤ ꯎꯔꯒ ꯑꯩꯒꯤ ꯊꯃꯣꯏꯕꯨ ꯍꯦꯟꯅ ꯍꯦꯟꯅ ꯋꯥꯍꯜꯂꯦ ꯊꯣꯏꯕꯤ. ꯍꯦ ꯅꯤꯡꯁꯤꯡꯕ, ꯅꯤꯡꯁꯤꯡꯕ ꯀꯧꯕ ꯅꯍꯥꯛꯅꯁꯨ ꯃꯥꯕꯨ ꯑꯃꯨꯛ ꯍꯟꯅ ꯅꯤꯡꯁꯤꯡꯍꯜꯂꯅꯨ. ꯃꯄꯣꯛꯁꯤꯃꯒꯤꯗꯤ ꯑꯩꯒꯤ ꯄꯨꯟꯁꯤꯗꯒꯤ ꯂꯥꯞꯅ ꯆꯠꯈ꯭ꯔꯣꯀꯣ. ꯈꯜꯂꯨꯗꯦ ꯅꯣꯡꯃꯇ ꯑꯁꯨꯝꯅ ꯀꯥꯏꯅꯒꯅꯤ. ꯃꯩꯔꯤ ꯊꯣꯛꯇ꯭ꯔꯕ ꯃꯩꯆꯥꯛꯁꯦ ꯎꯠꯂꯨꯅꯤ ꯀꯅꯥꯗ. ꯇꯤꯟꯈ꯭ꯔꯁꯅꯨ ꯄꯤꯔꯥꯡꯂꯛꯇ ꯆꯠꯈ꯭ꯔꯣꯅ ꯅꯤꯡꯇꯝꯅ. ꯃꯤꯔꯥꯏꯔꯕ ꯊꯃꯣꯏꯗꯨꯅ ꯁꯤꯟꯊꯔꯛꯀꯅꯨ ꯃꯤꯠꯂꯨꯄꯤꯔꯥ. ꯅꯤꯡꯁꯤꯡꯗꯨꯅ ꯀꯥꯎꯉꯝꯗ꯭ꯔꯕ ꯊꯧꯗꯣꯛꯁꯤꯡꯅ ꯑꯩꯕꯨ ꯋꯥꯍꯜꯂꯦ. ꯅꯤꯡꯁꯤꯡꯗꯨꯅ ꯀꯥꯎꯉꯝꯗ꯭ꯔꯕ ꯊꯧꯗꯣꯛꯁꯤꯡꯅ ꯑꯩꯕꯨ ꯋꯥꯍꯜꯂꯦ. ꯑꯁꯤꯕ ꯀꯧꯕ ꯂꯥꯏꯗꯨꯅ ꯗꯥꯕꯨ ꯂꯧꯕ ꯂꯥꯛꯑꯁꯨ ꯑꯩꯅ ꯗꯥꯒꯤ ꯄꯨꯟꯁꯤꯕꯨꯗꯤ ꯐꯤꯈꯥꯎ ꯁꯥꯅ ꯅꯤꯍꯧꯒꯅꯤ. ꯀꯩꯒꯨꯝꯕ ꯌꯥꯗꯕ ꯊꯣꯛꯂꯕꯗꯤ ꯑꯩꯅ ꯗꯥꯒꯤ ꯃꯍꯨꯠ ꯁꯤꯟꯗꯨꯅ ꯑꯩꯕꯨ ꯑꯣꯏꯅ ꯄꯨꯕꯤꯌꯨ ꯍꯥꯏꯖꯒꯅꯤ. ꯊꯋꯥꯏꯅꯤ ꯈꯜꯂꯨꯏ ꯃꯥꯇ꯭ꯔ ꯊꯃꯣꯏꯅꯤ ꯅꯤꯡꯂꯨꯕ. ꯑꯄꯪꯕ ꯊꯃꯣꯏꯁꯦ ꯃꯩꯁꯥ ꯂꯥꯡꯅꯕ ꯑꯣꯏꯔꯝꯂꯦ. ꯊꯋꯥꯏꯃꯛꯅꯤ ꯈꯜꯂꯨꯏ ꯃꯥꯇ꯭ꯔꯕ ꯊꯃꯣꯏꯅꯤ ꯅꯤꯡꯂꯨꯕ. ꯑꯄꯪꯕ ꯊꯃꯣꯏꯁꯦ ꯃꯩꯁꯥ ꯂꯥꯡꯅꯕ ꯑꯣꯏꯔꯝꯂꯦ. ꯃꯩꯔꯤꯇꯅ ꯃꯩ ꯋꯥꯏꯔꯕ ꯑꯩꯒꯤ ꯄꯨꯟꯁꯤꯁꯦ ꯄꯨꯗꯨꯅ ꯆꯠꯂꯒꯦ ꯅꯨꯡꯁꯤ ꯈꯨꯗꯣꯜꯅꯤ ꯈꯟꯗꯨꯅ. ꯅꯤꯡꯁꯤꯡꯗꯨꯅ ꯀꯥꯎꯉꯝꯗ꯭ꯔꯕ ꯊꯧꯗꯣꯛꯁꯤꯡꯅ ꯑꯩꯕꯨ ꯋꯥꯍꯜꯂꯦ. ꯅꯤꯡꯁꯤꯡꯗꯨꯅ ꯀꯥꯎꯉꯝꯗ꯭ꯔꯕ ꯊꯧꯗꯣꯛꯁꯤꯡꯅ ꯑꯩꯕꯨ ꯋꯥꯍꯜꯂꯦ. ꯄꯥꯕꯨꯡ ꯀꯞꯀꯅꯣ. ꯄꯥꯕꯨꯡꯅ ꯀꯞꯄꯁꯦ ꯎꯔꯒ ꯑꯩ ꯅꯨꯡꯉꯥꯏꯇꯤꯌꯦ. 이자지 말고 와서 와이브니. ꯅꯪꯅ ꯅꯨꯡꯁꯤꯅ ꯄꯤꯔꯝꯕ ꯈꯨꯗꯣꯜꯁꯦ ꯃꯣꯃꯣꯟ ꯅꯣꯛꯈꯤꯗꯔꯦ ꯉꯁꯤꯗꯤ. ꯄꯤꯔꯥꯡꯒꯤ 이풋 ꯁꯦꯝꯕꯤꯔꯝꯂꯦ ꯅꯪꯅ. ꯑꯃꯨꯛꯇꯪꯗꯤ ꯍꯥꯏꯔꯝꯈꯣ ꯃꯈꯣꯏꯒꯤ ꯃꯔꯥꯜ. ꯅꯨꯡ ꯑꯣꯟꯈ꯭ꯔꯕ ꯊꯃꯣꯏꯗꯨꯅ ꯁꯩꯕꯤꯔꯝꯃꯨ ꯅꯆꯤꯟꯄꯦꯟꯅ. ꯃꯄꯣꯛꯁꯤꯒꯤ ꯅꯪꯕꯨ ꯀꯥꯎꯕ ꯉꯝꯅꯕ
ꯊꯧꯗꯣꯛꯁꯤꯡꯅ ꯑꯩꯕꯨ ꯋꯥꯍꯜꯂꯦ ꯅꯤꯡꯁꯤꯡꯗꯨꯅ ꯀꯥꯎꯉꯝꯗ꯭ꯔꯕ ꯊꯧꯗꯣꯛꯁꯤꯡꯅ